ꯀꯔꯦꯝꯅꯔꯤꯔꯣ? ꯑꯩꯈꯣꯏꯅ ꯇꯧꯔꯤꯁꯤ ꯁꯨꯃꯥꯏꯅ ꯇꯧ ꯉꯝꯒꯗ꯭ꯔꯣ ꯅꯣꯏ? ꯍꯥ? ꯉꯝꯒꯗ꯭ꯔꯕ? ꯍꯟꯗꯛ ꯂꯥꯏꯚ ꯊꯥꯔꯨꯕꯗ BJP ꯏꯁꯩꯗꯣ ꯁꯛꯂꯛꯎ ꯀꯥꯏ꯫ ꯑꯦ! ꯉꯥꯡꯕ ꯌꯥꯏꯅ ꯄꯉꯥꯡ ꯉꯥꯡꯁꯤꯜꯂꯛꯀꯅꯨ ꯍꯦ꯫ ꯃꯇꯥꯡ ꯆꯥꯕꯗ ꯌꯥꯝ ꯍꯥꯏꯅꯤꯡꯗꯦ꯫ ꯑꯩꯅ ꯚꯣꯠ ꯀꯥꯍꯟꯈꯤꯕꯤꯔꯣ BJP ꯃꯌꯥꯝꯗꯨꯕꯨ ꯑꯩ ꯏꯁꯩ ꯁꯛꯎꯕꯒꯤ? ꯃꯣꯏ ꯃꯌꯥꯝ, ꯅꯣꯏ ꯃꯌꯥꯝꯅ ꯊꯥꯗꯔꯒ ꯀꯥꯈꯤꯕ ꯅꯠꯇ꯭ꯔꯣ? ꯏꯁꯩ ꯁꯛꯄꯤꯌꯨ ꯍꯥꯏꯇꯥꯔꯗꯤ ꯁꯛ ꯇꯥꯕꯅꯤ ꯀꯩꯅꯣ ꯑꯩꯈꯣꯏꯗꯤ꯫ ꯍꯥꯏꯔꯒ ꯄꯩꯁꯥꯒꯤ ꯌꯥꯝ ꯈꯜꯂꯦ꯫ ꯄꯩꯁꯥ ꯇꯥꯟꯗ꯭ꯔꯗꯤ ꯀꯥꯏ ꯍꯤꯡꯗꯣꯔꯤꯒꯦ ꯃꯤꯁꯦ? BJPꯒꯤ ꯊꯝꯕꯥꯜ ꯁꯛꯄꯤꯔꯛꯑꯣ, ꯀꯔꯦꯝꯅꯔꯤꯔꯣ? ꯌꯦꯡꯉꯨ, ꯌꯦꯡꯉꯨ, ꯈꯔ ꯂꯩꯔꯗꯤ ꯌꯦꯡꯉꯨ꯫ ꯑꯩꯅꯅꯦ, ꯀꯩꯅꯣꯝꯃ ꯍꯧꯗꯣꯛꯑꯒꯅꯦ, ꯀꯟꯇꯦꯟ ꯁꯦꯝꯃꯤꯕ ꯃꯤꯒꯤ ꯀꯩꯅꯣ ꯇꯧꯔꯒ ꯁꯦꯝꯕ, ꯁꯤꯒꯤ ꯍꯦꯛ ꯀꯩꯅꯣꯝꯃ ꯑꯑꯣꯟꯕ ꯑꯃ ꯄꯨꯔꯛꯄ ꯉꯝꯗ꯭ꯔꯗꯤꯕ, ꯏꯁꯩ ꯁꯛꯄ ꯂꯣꯏ ꯇꯣꯛꯈꯤꯒꯦ꯫ ꯃꯊꯣꯡ ꯆꯥꯗꯕ ꯑꯉꯥꯡ ꯅꯨꯄꯤ ꯃꯆꯥ ꯃꯌꯥꯝꯒꯤ ꯐꯣꯇꯣ ꯈꯣꯝꯖꯤꯜꯂꯒ ꯊꯥꯒꯠꯄ ꯄꯦꯖ ꯃꯌꯥꯝꯁꯨ ꯂꯩ, ꯑꯗꯨꯗ ꯍꯥꯏꯌꯨꯗꯅ ꯅꯣꯏ꯫ BJPꯅ ꯚꯣꯠ ꯀꯥꯈꯤꯕꯗꯩ ꯃꯣꯏ ꯃꯌꯥꯝꯗꯣ ꯊꯣꯛꯂꯛꯏ, ꯅꯣꯏ ꯑꯗꯨꯗꯤ ꯍꯥꯏꯌꯨꯗꯅ꯫ DK, ꯌꯥꯝ ꯁꯛꯍꯟꯅꯤꯡꯕ꯭ꯔꯣ? ꯃꯇꯥꯡ ꯃꯇꯥꯡꯒꯤꯅꯤ, DK꯫ ꯀꯔꯦꯝꯅꯕ ꯇꯣꯛꯑꯁꯦ ꯑꯩꯈꯣꯏ ꯃꯁꯦꯟ, ꯀꯣ? ꯀꯔꯦꯝꯅꯕ ꯇꯣꯛꯑꯁꯦ, ꯃꯇꯥꯡ ꯃꯇꯥꯡꯒꯤꯅꯤ꯫ ꯑꯩꯅ ꯏꯊꯟꯇꯅ ꯇꯧꯈꯤꯕ꯭ꯔꯅꯦ ꯑꯗꯨ ꯏꯁꯩꯗꯨꯕꯣ? ꯔꯥꯁꯤ ꯈꯔ ꯌꯥꯎꯔꯝꯗꯧ ꯃꯥꯟꯗꯦ ꯏꯕꯨꯡꯉꯣ ꯅꯪ꯫ ꯀꯩꯅꯣꯝ ꯑꯗꯨꯝ ꯊꯤꯡꯒꯥꯏ ꯈꯣꯠꯀꯥꯏꯕꯒꯤ ꯋꯥꯈꯜꯂꯣꯟ ꯑꯃ ꯂꯩ꯫ ꯀꯌꯥꯝ ꯀꯨꯏꯔꯒꯦ ꯑꯗꯨꯒꯤ ꯊꯕꯛꯇꯣ ꯍꯧꯈꯤꯕꯗꯣ? ꯍꯥ? ꯑꯗꯨꯗꯅꯦ ꯑꯩꯈꯣꯏ ꯃꯁꯦꯟ ꯇꯥꯕ ꯌꯥꯗꯕ ꯋꯥ ꯍꯥꯏꯅꯔꯛꯏꯁꯦꯀꯣ꯫ ꯁꯛꯈ꯭ꯔꯦ, ꯂꯣꯏꯈ꯭ꯔꯦ, ꯃꯇꯝ ꯂꯣꯏꯈ꯭ꯔꯦ, ꯑꯗꯒꯤ ꯑꯩꯈꯣꯏ ꯍꯧꯖꯤꯛ ꯊꯕꯛ ꯌꯥꯝ ꯂꯣꯏꯈ꯭ꯔꯦ꯫ ꯑꯗꯨꯅ BJPꯒꯤ ꯊꯝꯕꯥꯜ ꯁꯛꯄꯤꯔꯛꯑꯣ, ꯀꯔꯦꯝꯅꯔꯤꯔꯣ? ꯉꯁꯥꯏꯁꯦ ꯑꯩꯗꯣ ꯂꯥꯏꯚ ꯁꯨꯝ ꯇꯧꯔꯒ ꯏꯁꯩ ꯑꯝꯇ ꯁꯛꯀꯦꯅ ꯇꯧꯕ ꯑꯗꯨꯗ ꯔꯥꯁꯤ ꯌꯥꯝ ꯌꯥꯎꯗꯕ, ꯑꯩꯈꯣꯏꯒꯤ ꯂꯩꯗꯅ, ꯑꯩꯈꯣꯏꯅꯒ ꯂꯣꯏ ꯇꯧꯍꯟꯈꯤꯕ BJPꯒꯤ ꯏꯁꯩ ꯁꯛꯎꯔꯦꯅꯕꯨ ꯑꯩ BJPꯔꯣ? ꯁꯤꯅꯤ ꯑꯩ ꯌꯥꯝ ꯀꯟꯅ ꯈꯪꯅꯤꯡꯉꯤꯁꯦ꯫ ꯁꯛꯏꯕ ꯃꯇꯝꯗꯨꯗꯁꯨ ꯑꯩꯅ ꯚꯣꯠ ꯀꯥꯍꯟꯈꯤꯕꯤꯔꯣ BJP ꯃꯌꯥꯝꯗꯨꯕꯨ ꯑꯩ ꯏꯁꯩ ꯁꯛꯎꯕꯒꯤ? ꯃꯣꯏ ꯃꯌꯥꯝ, ꯅꯣꯏ ꯃꯌꯥꯝꯅ ꯊꯥꯗꯔꯒ ꯀꯥꯈꯤꯕ ꯅꯠꯇ꯭ꯔꯣ? ꯆꯒꯠ ꯆꯒꯠ ꯉꯥꯡꯕꯗꯣ ꯑꯉꯥꯡꯁꯤꯡ ꯀꯔꯤ ꯀꯔꯥ, ꯅꯨꯡꯉꯥꯏꯇꯕ ꯍꯥꯏꯇꯥꯔꯦ꯫ ꯑꯩꯈꯣꯏꯅꯒ ꯂꯣꯏ, ꯑꯩꯈꯣꯏ ꯏꯁꯩ ꯁꯛꯄꯅꯤ ꯀꯩꯅꯣ꯫ ꯏꯁꯩ ꯁꯛꯄꯤꯌꯨ ꯍꯥꯏꯇꯥꯔꯗꯤ ꯁꯛ ꯇꯥꯕꯅꯤ ꯀꯩꯅꯣ ꯑꯩꯈꯣꯏꯗꯤ꯫ ꯍꯥꯏꯔꯒ ꯄꯩꯁꯥꯒꯤ ꯌꯥꯝ ꯈꯜꯂꯦ꯫ ꯄꯩꯁꯥ ꯇꯥꯟꯗ꯭ꯔꯗꯤ ꯀꯥꯏ ꯍꯤꯡꯗꯣꯔꯤꯒꯦ ꯃꯤꯁꯦ? ꯍꯥꯏꯔꯒ ꯄꯩꯁꯥ ꯌꯥꯝ ꯇꯥꯜꯂꯦ, ꯑꯁ, ꯄꯩꯁꯥꯒꯤ ꯍꯦꯛꯇ ꯈꯜꯂꯤ ꯀꯥꯏ꯫ ꯄꯩꯁꯥ ꯈꯜꯂꯤ, ꯄꯩꯁꯥꯗꯣ ꯈꯔ ꯈꯔ ꯈꯤꯇꯪ ꯈꯤꯇꯪ ꯇꯥꯟꯖꯕꯗꯣ ꯇꯥꯟꯗ꯭ꯔꯗꯤ ꯀꯗꯥꯏꯗꯩꯅꯣꯅꯦꯍꯦ? ꯅꯣꯏꯅ ꯄꯤꯕꯤꯔꯕ꯭ꯔꯅꯦ ꯑꯩꯈꯣꯏꯗ? ꯅꯣꯡꯃꯇ ꯄꯤꯕꯤꯔꯕ꯭ꯔꯕ? ꯍꯔꯥꯎ ꯍꯔꯥꯎ ꯅꯣꯏ ꯃꯇꯦꯡ ꯁꯤ ꯑꯣꯏꯔꯨ ꯂꯥꯎꯅ꯫ ꯍꯣꯠꯅꯔꯒ ꯇꯥꯜꯂꯤꯅꯤ ꯀꯩꯅꯣ, ꯂꯦꯝꯅꯗꯤ ꯇꯥꯟꯗꯦꯗꯅ ꯑꯩꯈꯣꯏꯁꯨ꯫ ꯏꯁꯩ ꯁꯛꯎꯔꯦꯅ ꯑꯁ BJPꯒꯤ ꯏꯁꯩ ꯁꯛꯂꯨ ꯀꯥꯏ꯫ ꯂꯣꯏꯈ꯭ꯔꯦ ꯑꯗꯨꯒꯤ ꯇꯥꯝ, ꯂꯥꯟꯐꯧ ꯇꯧꯈ꯭ꯔꯦ꯫ ꯍꯥꯏꯔꯣꯏꯗꯧꯅꯤ, ꯀꯩꯗꯧꯕꯩ ꯍꯥꯏꯗꯅ? ꯑꯩꯒꯤꯗꯤ ꯑꯗꯨꯁꯨ ꯍꯣꯏ, ꯌꯦꯡꯉꯨ, ꯃꯇꯥꯡ ꯃꯇꯝ ꯐꯖꯗꯕ ꯈꯣꯠꯇꯕ ꯍꯥꯏꯗꯕ ꯌꯥꯏ, ꯐꯔꯛꯇꯒ ꯍꯥꯏꯖꯤꯜꯂꯛꯄꯗꯣ, ꯃꯃꯤꯡꯁꯨ ꯈꯪꯍꯧꯗꯕ ꯍꯥꯏꯇꯥꯔꯦ꯫ ꯊꯦꯡꯅꯔꯗꯤ ꯑꯩꯈꯣꯏꯅ BJPꯒꯤ ꯏꯁꯩ ꯁꯛꯑꯦꯅ BJPꯗꯣ ꯀꯥꯍꯟꯈꯤꯕ꯭ꯔꯕ? ꯅꯣꯏ ꯃꯌꯥꯝ ꯊꯥꯗꯔ ꯀꯥꯏ ꯅꯠꯇ꯭ꯔꯣ? ꯀꯊꯥꯏꯅꯕ, ꯀꯔꯦꯝ, ꯏꯁꯥ ꯏꯁꯥꯒꯤ ꯊꯕꯛꯇꯤ ꯃꯤꯒꯤ ꯀꯔꯦꯝ ꯀꯊꯥꯏꯅꯕ꯫ ꯑꯩꯈꯣꯏꯅ ꯇꯧꯔꯤꯁꯤꯁꯨ ꯍꯣꯏ, ꯂꯥꯏꯚ ꯇꯧꯔꯤ ꯈꯣꯠꯂꯦ, ꯃꯤꯉꯣꯟꯗ ꯈꯤꯇꯪ ꯀꯥꯟꯅꯖꯁꯅꯨ, ꯑꯉꯥꯡꯁꯤꯡꯗ ꯈꯤꯇꯪ ꯀꯥꯟꯅꯖꯁꯅꯨ꯫ ꯅꯣꯡꯃꯇ ꯑꯩꯈꯣꯏꯅ ꯆꯥꯕꯒꯤ ꯊꯥꯒꯠꯄ꯭ꯔꯣ? ꯍꯥ? ꯋꯥꯊꯤ ꯋꯥꯔꯦꯝꯒꯤ ꯊꯥꯒꯠꯄ꯭ꯔꯕ? ꯃꯤꯒꯤ ꯐꯣꯇꯣꯁꯤꯡ ꯈꯣꯝꯖꯤꯜꯂꯒ ꯊꯥꯒꯠꯄ꯭ꯔꯕ ꯑꯩꯈꯣꯏꯅ? ꯑꯩꯅ ꯊꯥꯒꯠꯄ ꯀꯟꯇꯦꯟꯁꯤꯡꯗꯨ ꯌꯦꯡꯉꯣ, ꯀꯥꯟꯅꯗꯕ ꯀꯩ ꯌꯥꯎꯒꯦꯅ꯫ ꯏꯁꯥꯒꯤ ꯍꯣꯏ, ꯃꯌꯥꯝꯗ ꯒꯨꯗ ꯃꯣꯔꯅꯤꯡ ꯋꯤꯁꯦꯁ ꯇꯧꯕ ꯈꯣꯠꯄꯒꯤ ꯐꯣꯇꯣ ꯊꯥꯒꯠꯂꯝꯕꯗꯤ ꯌꯥꯏ꯫ ꯀꯩ ꯀꯥꯟꯅꯒꯦ? ꯃꯊꯣꯡ ꯆꯥꯗꯕ ꯑꯉꯥꯡ ꯅꯨꯄꯤ ꯃꯆꯥ ꯃꯌꯥꯝꯒꯤ ꯐꯣꯇꯣ ꯈꯣꯝꯖꯤꯜꯂꯒ ꯊꯥꯒꯠꯄ ꯄꯦꯖ ꯃꯌꯥꯝꯁꯨ ꯂꯩ꯫ ꯑꯗꯨꯗ ꯍꯥꯏꯌꯨꯗꯅ ꯅꯣꯏ꯫ BJPꯅ ꯚꯣꯠ ꯀꯥꯈꯤꯕꯗꯤ ꯃꯣꯏ ꯃꯌꯥꯝꯗꯣ ꯊꯣꯛꯂꯛꯏ꯫ ꯅꯣꯏ ꯑꯗꯨꯗꯤ ꯍꯥꯏꯌꯨꯗꯅ꯫ ꯄꯪꯍꯥꯏ ꯍꯥꯏꯖꯤꯜꯂꯣ꯫ ꯆꯤꯟ ꯑꯃ ꯄꯥꯜꯂꯦꯅ꯫ ꯌꯦꯡꯉꯨ, ꯌꯦꯡꯉꯨ, ꯈꯔ ꯂꯩꯔꯗꯤ ꯌꯦꯡꯉꯨ꯫ ꯑꯩꯅꯅꯦ, ꯀꯩꯅꯣꯝꯃ ꯍꯧꯗꯣꯛꯑꯒꯅꯦ, ꯀꯟꯇꯦꯟ ꯁꯦꯝꯃꯤꯕ ꯃꯤꯒꯤ ꯀꯩꯅꯣ ꯇꯧꯔꯒ ꯁꯦꯝꯕ, ꯁꯤꯒꯤ ꯍꯦꯛ ꯀꯩꯅꯣꯝꯃ ꯑꯑꯣꯟꯕ ꯑꯃ ꯄꯨꯔꯛꯄ ꯉꯝꯗ꯭ꯔꯗꯤꯕ, ꯏꯁꯩ ꯁꯛꯄ ꯂꯣꯏ ꯇꯣꯛꯈꯤꯒꯦ꯫ ꯃꯤꯒꯤ ꯄꯤꯛꯆꯔ ꯀꯩꯀꯥ ꯐꯪꯉꯒ, ꯀꯂꯦꯛꯁꯟ ꯇꯧꯔꯒ ꯊꯥꯒꯠꯂꯒ ꯏꯁꯥꯒꯤ ꯀꯩꯅꯣ ꯇꯧꯅ, ꯃꯁꯤꯗ ꯍꯦꯛ ꯇꯧꯔꯛꯇ꯭ꯔꯕ ꯌꯦꯡꯉꯨ꯫ ꯈꯜꯂꯤꯕꯅꯤ, ꯀꯨꯏꯔꯕꯅꯤ, ꯀꯃꯥꯏꯅ ꯇꯧꯁꯤꯒꯦꯅ꯫ ꯍꯥꯏꯗꯣꯛꯑꯦ ꯉꯁꯤꯗꯤ꯫ ꯇꯥꯟꯅꯔꯤ ꯑꯩꯈꯣꯏꯁꯨ꯫ ꯀꯃꯥꯏꯅ ꯊꯤꯡꯁꯤꯒꯦ? ꯔꯥꯏꯠꯇꯤ ꯂꯩꯇꯦ, ꯃꯤꯑꯣꯏꯕ ꯑꯃꯒꯤ ꯀꯨꯁꯤꯅꯤ꯫ ꯑꯗꯣ ꯍꯦꯟꯖꯜꯂꯛꯑꯗꯤ, ꯁꯨꯝ ꯀꯥꯏꯔꯛꯀꯗꯧ ꯂꯩꯔꯗꯤ ꯉꯥꯏꯔꯤꯅꯤ ꯇꯥꯟꯖꯥ ꯑꯃ꯫ ꯉꯁꯤꯗꯤ ꯈꯤꯇꯪ ꯁꯥꯎꯅꯤꯡꯕ ꯍꯥꯏꯇꯥꯔꯦ, ꯑꯌꯨꯛ ꯉꯟꯇꯥꯗꯨꯗ꯫ ꯃꯁꯥ ꯃꯁꯥꯒꯤꯗꯤ ꯀꯥꯟꯅꯕ ꯊꯕꯛ ꯑꯝꯇ ꯇꯧꯔꯝꯃꯣꯏ꯫ ꯃꯤꯉꯣꯟꯗ ꯀꯃꯦꯟ ꯄꯤꯕꯗ ꯁꯦꯔꯥꯟ ꯇꯨꯔꯥꯟ ꯄꯤꯕ ꯀꯥꯡꯕꯨ ꯈꯔ ꯂꯩꯔꯤꯌꯦ꯫ ꯆꯪꯉꯨꯔ ꯄ꯭ꯔꯣꯐꯥꯏꯜ ꯌꯦꯡꯀꯥꯟꯗꯅ ꯐꯣꯂꯣꯋꯔ ꯖꯤꯔꯣ ꯂꯩꯕ, ꯀꯃꯦꯟ ꯄꯤꯅꯕꯇꯪ ꯑꯣꯏꯕ꯫ ꯀꯣ, ꯑꯗꯣ ꯆꯨꯝꯅ ꯑꯝꯇ ꯄꯤꯗꯕ ꯀꯃꯦꯟꯁꯤꯅ ꯂꯩꯌꯦꯕ ꯌꯥꯝ꯫ ꯌꯥꯈꯤꯔꯣꯏꯕ ꯑꯗꯨꯅ꯫ ꯀꯩꯅꯣ ꯍꯥꯏꯀꯥꯟꯗ ꯀꯥꯎꯟꯇꯔ ꯇꯧꯅꯕ, ꯁꯝꯅ ꯍꯥꯏꯔꯕꯗ ꯁꯨꯃꯥꯏꯅ ꯁꯨꯝ ꯚꯤꯗꯤꯑꯣꯒ ꯊꯥꯕꯗ ꯀꯣꯛ ꯈꯔ ꯄꯥꯏ, ꯃꯥꯁꯦ ꯀꯣꯛ ꯑꯗꯨꯝ ꯄꯥꯏ, ꯀꯩꯒꯤꯅꯣ ꯍꯥꯏꯁꯤꯅꯤ, ꯋꯥꯔꯤ ꯂꯣꯏꯔꯦ꯫ ꯀꯩꯅꯣꯝ ꯑꯗꯨꯝ ꯊꯤꯕꯗꯣ, ꯍꯥꯏꯐꯝ ꯑꯃ꯫ ꯌꯥꯈꯤꯔꯣꯏ ꯑꯩꯈꯣꯏ ꯂꯝ꯫ ꯍꯥꯏꯔꯤꯁꯦ ꯂꯤꯡꯖꯦꯜ ꯃꯥꯟꯅꯕ ꯈꯣꯠꯅꯕ, ꯑꯃꯅ ꯑꯃ ꯌꯦꯡꯁꯤꯜꯂ ꯂꯩꯔꯦ, ꯑꯃꯅ ꯑꯃ ꯌꯦꯡꯁꯤꯜꯂꯦ, ꯃꯥꯅ ꯐꯥꯎꯏ, ꯃꯥꯅ ꯐꯥꯎꯗꯦ, ꯃꯥꯒ ꯀꯅꯥ ꯍꯦꯜꯂꯤ, ꯀꯩꯗꯧꯏ, ꯃꯁꯤꯅ ꯅꯨꯄꯤꯁꯤꯅ ꯑꯗꯨ ꯇꯧꯏ, ꯑꯗꯨꯝ ꯍꯦꯛ ꯇꯧ ꯂꯩꯗꯀꯣ꯫ ꯄꯦꯜꯂꯕꯅꯤ꯫ ꯍꯣꯔꯦꯟ ꯏꯃꯥꯅ ꯆꯥꯛ ꯆꯥꯛꯈꯨꯝ ꯑꯃ ꯊꯝꯃꯝꯃꯅꯤ, ꯏꯄꯥꯅ ꯆꯥꯛ ꯆꯥꯛꯈꯨꯝ ꯑꯃ ꯊꯝꯃꯝꯃꯅꯤ, ꯒꯥꯔꯤꯗ ꯊꯥꯎ ꯍꯥꯞꯅꯕ ꯂꯨꯄꯥ 100 200 ꯄꯤꯌꯨ ꯇꯛꯎꯔꯅꯤ, ꯄꯤꯔꯛꯇ꯭ꯔꯒ ꯑꯐꯥꯎ ꯁꯥꯔꯅꯤ꯫ ꯅꯠꯇ꯭ꯔꯥ? ꯂꯥꯏꯅꯒ ꯑꯩꯈꯣꯏꯅꯒ ꯁꯨꯃꯥꯏꯅ ꯑꯣꯏꯔꯛꯏꯁꯦ ꯂꯥꯏꯅꯒ ꯑꯣꯏꯔꯛꯄꯣꯏ ꯅꯤꯡ ꯃꯥꯜꯂꯦ꯫ ꯁ꯭ꯋꯥꯏꯗ ꯏꯁꯩ ꯈꯔ ꯁꯛꯑꯒ ꯀꯥꯏ ꯍꯥꯏꯗꯣ ꯍꯦꯛꯇ ꯑꯣꯏꯔꯛꯄꯣꯏ ꯅꯤꯡ ꯃꯥꯜꯂꯦꯅꯦ꯫ ꯆꯍꯤ ꯀꯌꯥꯅꯣ? 1989ꯗ ꯒꯤꯇꯔ ꯈꯣꯡꯕ ꯇꯝꯕ ꯍꯧꯔꯛꯏꯅꯦ ꯑꯩꯈꯣꯏꯁꯦ, 89ꯗ꯫ ꯑꯗꯨꯒꯤ ꯃꯇꯨꯡꯗ ꯄꯣꯛꯂꯛꯄ ꯑꯉꯥꯡꯁꯤꯡꯅꯐꯥꯎ ꯀꯔꯤꯝ ꯊꯥꯅꯗꯦ꯫ ꯑꯔꯥꯏꯕ ꯅꯠꯇꯦꯅꯦꯍꯦ꯫ ꯌꯥꯝ ꯂꯥꯏꯅꯒ ꯄꯪꯇꯧ ꯇꯧꯔꯛꯄ ꯌꯥꯕꯗꯧꯅꯒ ꯈꯟꯕ ꯃꯥꯜꯂꯦꯅꯦ꯫ ꯀꯌꯥ ꯉꯥꯡꯉꯔꯣꯏꯒꯦꯅ ꯈꯟꯕꯅꯦ, ꯑꯗꯣ ꯁꯨꯝ ꯂꯩꯕꯥꯛ ꯃꯆꯥ ꯇꯥꯗꯕ ꯏꯆꯤꯜ ꯏꯅꯥꯎ ꯃꯌꯥꯝ, ꯍꯣꯏ, ꯂꯣꯏꯅꯃꯛꯇꯤ ꯅꯠꯇꯦꯀꯣ ꯑꯩꯅ ꯍꯥꯏꯖꯩꯁꯦ, ꯈꯔ ꯈꯛꯅ ꯁꯨꯝ ꯆꯦꯟꯊꯍꯟꯕ ꯃꯥꯟꯕ ꯁꯨꯝ ꯑꯗꯨꯝ ꯌꯥꯎꯕꯁꯤꯗꯅꯦ, ꯄꯨꯛꯅꯤꯡ ꯌꯥꯝ ꯌꯥꯝ ꯁꯣꯟꯊꯕ ꯍꯥꯏꯇꯥꯔꯦ꯫ ꯇꯧꯔꯔꯣꯏꯒꯦꯗꯅ ꯈꯜꯂꯛꯄꯁꯨ ꯌꯥꯎꯔꯦ꯫ ꯀꯩ ꯇꯧꯗꯣꯏꯅꯣꯗ? ꯇꯥꯟꯖꯥꯁꯤꯗ ꯑꯃꯨꯛ ꯊꯥꯖꯕꯤꯗꯣꯏꯅꯤꯗꯣ꯫ ꯄꯩꯁꯥ ꯀꯂꯦꯛꯁꯟ ꯇꯧꯔꯒ ꯑꯩꯅꯒ ꯊꯕꯛ ꯇꯧꯈꯤꯕ, ꯉꯥꯏꯍꯥꯛꯇꯪ ꯇꯧꯈꯤꯕꯗ ꯀꯅꯥ ꯀꯅꯥꯗ ꯄꯩꯁꯥ ꯀꯌꯥꯝ ꯀꯌꯥꯝ ꯂꯧꯈꯤꯒꯦ ꯌꯦꯡꯉꯨ꯫ ꯑꯩꯒ ꯅꯨꯡꯁꯤꯅꯖꯕ ꯑꯍꯜꯁꯤꯡ, ꯑꯩꯕꯨ ꯌꯥꯝ ꯊꯥꯖꯕꯤꯕ ꯑꯍꯜꯁꯤꯡꯗꯒꯤ ꯈꯔ ꯈꯖꯤꯛ ꯍꯦꯟꯅ ꯂꯧꯕꯗꯒꯤ ꯍꯦꯟꯅ ꯌꯦꯡꯉꯣꯕ꯫ ꯑꯗꯨꯁꯨ ꯇꯧꯅꯤꯡ ꯇꯧꯔꯗꯤ ꯇꯧꯔꯦ ꯀꯩꯅꯣ꯫ ꯑꯩ ꯃꯃꯥꯡꯗ ꯌꯥꯝ ꯇꯥꯟꯅꯔꯝꯃꯤ, ꯒꯚꯔꯟꯃꯦꯟꯠꯀꯤ ꯏꯆꯤꯜ ꯏꯅꯥꯎꯁꯤꯡ ꯀꯩꯒꯨꯝꯕ ꯈꯔ ꯇꯧꯒꯦ, ꯃꯇꯦꯡ ꯄꯥꯡꯕꯤꯌꯣꯅ꯫ ꯑꯗꯣ ꯀꯣꯟꯅ ꯈꯜꯂꯛꯑꯀꯥꯟꯗ ꯃꯤꯒꯤꯁꯨ ꯃꯇꯦꯡ ꯄꯥꯡꯕ, ꯃꯤꯉꯣꯟꯗꯩꯁꯨ ꯄꯩꯁꯥ ꯄꯪꯂꯧꯗ ꯂꯧꯕ, ꯑꯗꯨꯗꯤ ꯄꯥꯝꯗꯦꯅ ꯇꯧꯕꯗꯤ ꯑꯩ ꯂꯧꯈꯤꯗꯦꯕꯀꯣ꯫ ꯑꯩ ꯂꯧꯈꯤꯗꯦꯕ꯫ ꯍꯟꯗꯛ ꯂꯥꯏꯚ ꯊꯥꯔꯨꯕꯗ BJP ꯏꯁꯩꯗꯣ ꯁꯛꯂꯛꯎ ꯀꯥꯏ꯫ ꯍꯦ! ꯉꯥꯡꯕ ꯌꯥꯏꯅ ꯄꯉꯥꯡ ꯉꯥꯡꯁꯤꯜꯂꯛꯀꯅꯨ ꯍꯦ꯫ ꯃꯇꯥꯡ ꯆꯥꯕꯗ ꯌꯥꯝ ꯍꯥꯏꯅꯤꯡꯗꯦ꯫ ꯀꯔꯦꯝꯅꯔꯤꯔꯣ? ꯑꯩꯈꯣꯏꯅ ꯇꯧꯔꯤꯁꯤ ꯁꯨꯃꯥꯏꯅ ꯇꯧ ꯉꯝꯒꯗ꯭ꯔꯣ ꯅꯣꯏ? ꯍꯥ? ꯉꯝꯒꯗ꯭ꯔꯕ? ꯑꯩꯈꯣꯏ ꯂꯝꯗꯕꯨ ꯊꯥꯗꯕꯤꯗꯕꯩ ꯋꯥꯅꯤ꯫ ꯑꯥꯔꯇꯤꯁꯅ ꯈ꯭ꯋꯥꯏ ꯐꯥꯔꯁ ꯄ꯭ꯔꯥꯏꯌꯣꯔꯤꯇꯤꯅꯤ, VIPꯗꯒꯤ ꯀꯣ꯫ ꯔꯤꯀꯛꯅꯤꯁꯟ ꯑꯃ ꯆꯪꯉꯦ, ꯃꯁꯛ ꯇꯥꯛꯄ ꯑꯃ ꯆꯪꯉꯦ꯫ ꯃꯥ ꯀꯅꯥꯅꯣ, ꯃꯥ IASꯅꯦ, ꯑꯗꯨꯅꯦ, ꯑꯗꯨꯅꯦ ꯇꯥꯛꯄ ꯑꯃ ꯆꯪꯉꯦ꯫ ꯑꯩꯈꯣꯏꯗꯤ ꯆꯪꯗꯤꯌꯦ꯫ People recognize us as soon as possible. ꯑꯗꯨꯝ ꯍꯦꯛ ꯎꯕꯗ꯫ ꯁꯥꯎꯅꯤꯡꯉꯦ ꯉꯁꯤ꯫ ꯌꯥꯝ ꯌꯥꯝ ꯁꯥꯎꯅꯤꯡꯉꯦ ꯍꯥꯏꯇꯥꯔꯦ꯫ ꯌꯨꯝꯒꯤ ꯑꯗꯨ ꯇꯧꯗꯦꯅ꯫ ꯑꯗꯨꯁꯨ ꯊꯦꯝꯃꯒ ꯑꯗꯨꯝ ꯂꯣꯏ ꯇꯧꯔꯤ ꯉꯥꯛꯇꯅꯤ꯫ ꯉꯥꯡꯉꯤꯗꯨ ꯅꯣꯡꯇ ꯂꯥꯛꯑ ꯃꯇꯦꯡ ꯄꯥꯡꯈ꯭ꯔꯕꯕ ꯑꯩꯈꯣꯏꯗ? ꯅꯪ ꯀꯔꯤ ꯋꯥꯠꯂꯤꯒꯦ ꯍꯪꯈ꯭ꯔꯕꯕ? ꯑꯩ ꯏꯁꯩ ꯑꯃ ꯁꯛꯎꯅꯤ, ꯌꯥꯝ ꯁꯛꯆꯅꯤꯡꯈ꯭ꯔꯕ꯫ ꯅꯦꯛꯂꯛꯇꯅ ꯁꯛꯏꯅꯤꯅꯦ ꯑꯩꯈꯣꯏꯗꯣ꯫ ꯅꯦꯛꯇꯅ ꯑꯩ ꯁꯛꯆꯒꯦ ꯁꯛꯀꯗ꯭ꯔꯣ? ꯈꯔ ꯈꯔ ꯁꯨꯝ ꯊꯥꯅꯔꯗꯤꯀꯣ, ꯍꯥꯏꯗꯤ ꯂꯣꯏꯅꯃꯛ ꯐꯔꯒ ꯇꯧꯔꯛꯀꯅꯤꯗꯤ ꯍꯥꯏ ꯄꯣꯠꯇꯦ꯫ ꯑꯗꯨꯁꯨ ꯁꯦꯝꯗꯣꯛꯅꯕꯒꯤ ꯇꯥꯟꯖꯥ ꯄꯤ꯫ ꯍꯦꯛꯇ ꯍꯩ ꯑꯣꯖꯥꯗꯧꯅ ꯍꯦꯛꯇ ꯇꯥꯛꯄꯤ, ꯀ꯭ꯂꯥꯁ 9, 10ꯒꯤ ꯑꯉꯥꯡꯅꯁꯨ ꯍꯦꯛꯇ ꯇꯥꯛꯁꯜꯂꯛꯄꯤ꯫ ꯍꯩꯇ꯭ꯔꯗꯤ ꯍꯩꯇ꯭ꯔꯦ, ꯈꯪꯗ꯭ꯔꯗꯤ ꯈꯪꯗ꯭ꯔꯦ ꯀꯩꯅꯣ꯫ ꯑꯩꯈꯣꯏ, ꯑꯩ ꯏꯁꯩ ꯀ꯭ꯂꯥꯁ ꯐꯖꯅ ꯌꯥꯎꯗꯦ, ꯍꯩꯇꯦ ꯀꯩꯅꯣ꯫ ꯍꯧꯖꯤꯛꯇꯁꯨ ꯑꯩꯅ ꯂꯩꯔꯤꯕ ꯑꯦꯛꯁꯄꯤꯔꯤꯌꯦꯟꯁꯁꯤꯗꯤ ꯃꯣꯏꯗ ꯂꯩꯔꯕ꯭ꯔꯣ? ꯁꯨꯃꯥꯏꯅ ꯉꯥꯡꯕꯒꯁꯦ ꯁꯣꯁꯦꯜ ꯃꯦꯗꯤꯌꯥꯗ ꯉꯥꯡꯉꯣꯏꯒꯦꯅ ꯈꯟꯕꯅꯦ꯫ ꯏꯁꯥ ꯏꯁꯥ ꯑꯃꯃꯝꯇꯪ ꯋꯥꯔꯤ ꯁꯥꯕꯗꯗꯤ ꯂꯣꯏꯅ ꯋꯥꯈꯜ ꯇꯥꯏ, ꯄꯨꯟꯁꯤꯜꯂꯀꯥꯟꯗꯗꯤ ꯃꯣꯠꯂꯦ꯫ ꯑꯗꯨ ꯇꯥꯕꯅꯦ ꯑꯩꯈꯣꯏ꯫ ꯑꯁ, ꯑꯩꯗꯤ ꯁꯨꯡꯇꯧꯕꯨ ꯇꯧꯔꯣꯏ, ꯁꯨꯡꯇꯧꯕꯨ ꯇꯧꯔꯣꯏ꯫ ꯑꯗꯨꯒ ꯇꯧꯔꯦꯗꯅ ꯖꯥꯠ ꯖꯥꯠ ꯉꯥꯡꯉꯤ, ꯇꯧꯗ꯭ꯔꯦꯗꯅ ꯀꯥꯏ ꯆꯠꯈ꯭ꯔꯦ ꯍꯥꯏꯅꯤ, ꯃꯣꯏꯅ ꯊꯥꯕꯤꯕꯩ ꯇꯥꯏꯞꯇ꯫ ꯇꯧꯔꯁꯨ ꯉꯥꯡꯉꯤ, ꯇꯧꯗ꯭ꯔꯁꯨ ꯉꯥꯡꯉꯤ꯫ ꯒ꯭ꯌꯥꯟ ꯇꯥꯗꯦꯕ꯫ ꯀꯩꯅꯣ, ꯂꯥꯟ ꯃꯇꯝꯗꯨꯗ, ꯍꯣꯏ, ꯂꯥꯟ ꯀꯥꯞꯄꯃꯛ ꯆꯠꯄ ꯉꯝꯗ꯭ꯔꯒꯁꯨ ꯑꯩꯈꯣꯏꯅ ꯆꯠꯂꯤꯗꯣ ꯉꯝꯒꯗ꯭ꯔꯣ? ꯂꯥꯟ ꯀꯥꯞꯄꯤꯕ ꯏꯆꯤꯜ ꯏꯅꯥꯎꯁꯤꯡꯒꯤꯁꯨ ꯃꯊꯃꯣꯏ, ꯃꯣꯏ ꯄꯨꯛꯅꯤꯡ ꯊꯧꯒꯠꯂꯤꯅꯤ ꯀꯩꯅꯣ꯫ ꯃꯣꯏꯗꯃꯛꯇ, ꯃꯣꯏꯅ ꯇꯧꯔꯤꯕꯁꯤꯡꯗꯤ ꯏꯃꯥ ꯂꯩꯕꯥꯛꯀꯤꯗꯃꯛꯅꯤ, ꯋꯥꯔꯕꯁꯤꯡꯗꯨꯒꯤ ꯃꯇꯦꯡ ꯄꯥꯡꯕ ꯂꯥꯛꯏꯅꯤ ꯀꯩꯅꯣ ꯑꯩꯈꯣꯏꯁꯨ꯫ ꯉꯝꯒꯗ꯭ꯔꯣ ꯅꯣꯏ? ꯆꯥꯛ ꯆꯥꯗꯈꯩ ꯑꯩꯈꯣꯏꯗꯒꯤ ꯀꯣꯏꯆꯠ ꯆꯠꯂꯒ ꯉꯥꯏꯍꯥꯛꯇ ꯏꯁꯩ ꯁꯛ, ꯔꯤꯂꯤꯐ ꯀꯦꯝꯗ ꯏꯁꯩ ꯁꯛꯄ ꯍꯥꯏꯁꯦ ꯀꯩ ꯐꯪꯗꯣꯔꯤꯒꯦ ꯑꯩꯈꯣꯏꯅ? ꯀꯩ ꯐꯪꯗꯣꯔꯤꯒꯦꯕ? ꯍꯦꯛꯇ ꯍꯥꯏꯖꯟꯕꯤ, ꯄꯩꯁꯥ ꯄ꯭ꯔꯣꯖꯦꯛ ꯇꯥꯟꯅꯔꯝꯒꯅꯤ, ꯍꯦꯛꯇ ꯍꯥꯏꯖꯟꯕꯤ꯫ ꯑꯗꯨꯅꯤ ꯄꯤꯊꯔꯝꯒꯅꯤ, ꯍꯦꯛꯇ ꯍꯥꯏꯖꯟꯕꯤ꯫ ꯄ꯭ꯔꯣꯖꯦꯛ ꯇꯥꯟꯅꯐꯝꯒ ꯂꯩꯔꯗꯤ ꯈꯔ ꯇꯥꯛꯄꯤꯔꯛꯑꯣ, ꯈꯔ ꯂꯧꯒꯦ꯫ ꯌꯥꯔꯦꯗ ꯍꯥꯏꯔꯒ ꯂꯣꯏꯅꯃꯛ ꯑꯣꯖꯥ ꯁꯥꯔꯛꯀꯅꯤ꯫ ꯑꯩꯈꯣꯏ ꯅꯣꯡꯇ ꯑꯩ ꯍꯥꯏꯖꯗꯦ, ꯑꯩꯅ ꯉꯝꯕ, ꯑꯩꯅ ꯑꯦꯛꯁꯄꯤꯔꯤꯌꯦꯟꯁ ꯂꯩꯖꯕ ꯃꯐꯝꯗꯨꯗ ꯍꯥꯏꯖꯕꯩ ꯋꯥꯅꯤ꯫ ꯑꯉꯥꯡꯁꯤꯡꯗ ꯇꯥꯛꯄ ꯌꯥꯕꯈꯩ, ꯑꯩ ꯏꯊꯟꯇꯅ ꯁꯨꯝ ꯏꯁꯩ ꯁꯛ ꯂꯩꯅꯤ ꯌꯥꯄꯣꯠꯇꯦ ꯀꯩꯅꯣ꯫ ꯑꯉꯥꯡꯁꯤꯡ ꯊꯣꯛꯂꯛꯈꯤꯅꯤ, ꯑꯅꯧꯕ ꯃꯌꯥꯝ ꯊꯣꯛꯂꯛꯈꯤꯅꯤ, ꯃꯣꯏꯒꯤꯁꯨ ꯂꯝꯕꯤ ꯄꯤꯕꯤꯔꯝꯒꯗꯧꯅꯤ ꯀꯩꯅꯣ꯫ ꯍꯥꯏꯔꯒ ꯒ꯭ꯔꯨꯄꯤꯖꯝ ꯁꯥꯒꯠꯂꯦ ꯍꯥꯏꯔꯛꯀꯅꯤ꯫ ꯒ꯭ꯔꯨꯄꯤꯖꯝ ꯉꯥꯡꯅꯤꯡꯗ꯭ꯔꯦꯗ꯫ ꯁꯥꯒꯠꯂꯛꯏꯗꯣ ꯀꯩꯒꯤꯅꯣꯗꯣ? ꯁꯥꯒꯠꯂꯤꯁꯦ, ꯑꯩꯅ ꯑꯩꯒꯤ ꯇꯧꯔꯛꯏꯁꯦ ꯀꯔꯤꯒꯤꯅꯣꯗꯣ? ꯁꯨꯡꯊꯣꯛꯇꯤ ꯊꯣꯛꯂꯛꯇꯅ꯫ ꯍꯥꯏꯅ ꯂꯩꯒꯗ꯭ꯔꯣ? ꯊꯣꯛꯄꯤꯔꯛꯎ, ꯃꯌꯥꯝꯒꯤ ꯃꯇꯦꯡ ꯄꯥꯡꯉꯨꯁꯦꯅ ꯍꯥꯏꯒꯗ꯭ꯔꯕ? ꯍꯧꯒꯗ꯭ꯔꯣ ꯑꯩꯅ? ꯑꯩꯒꯤꯗ ꯆꯠꯂꯤ ꯃꯌꯥꯝꯗꯣ ꯃꯁꯥ ꯃꯁꯥꯅꯅꯦ, "ꯑꯦ, ꯇꯧꯁꯤꯗ" ꯍꯥꯏꯅ ꯊꯣꯛꯂꯛꯄ ꯉꯥꯛꯇꯅꯤ꯫ ꯑꯇꯩ ꯀꯧꯕ ꯂꯩꯈꯤꯗ꯭ꯔꯕ ꯑꯩꯅ? "ꯅꯪ ꯌꯥꯎꯔꯨ ꯂꯥꯎ, ꯅꯪ ꯑꯝꯇ ꯌꯥꯎꯕꯤ ꯂꯥꯎ" ꯀꯧꯒꯗ꯭ꯔꯣ? ꯀꯥꯟꯗ ꯋꯥꯅꯤ꯫ ꯇꯝꯁꯤꯜꯂꯨꯔꯒ ꯁꯤꯖꯤꯟꯅꯐꯝ ꯈꯪꯗꯕꯒꯤ ꯇꯥꯏꯞ ꯇꯧꯔꯨꯅꯤ꯫ ꯈꯔ ꯈꯔꯁꯨ ꯈꯥꯏꯗꯣꯛꯅꯗꯧ ꯋꯥꯈꯜꯁꯦ ꯈꯔ ꯈꯔ ꯈꯜꯂꯣ꯫ ꯁꯨꯡꯈꯟ ꯈꯟꯗꯕꯗꯧꯅꯒ ꯑꯩꯈꯣꯏꯁꯦ ꯀꯩꯝꯇ ꯇꯧ, ꯏꯁꯩ ꯈꯔ ꯁꯛꯑꯒ ꯁꯤꯅꯦꯃꯥ ꯈꯔ ꯀꯨꯝꯃꯒ, ꯁꯤꯅꯦꯃꯥ ꯀꯨꯝꯃꯤꯕ ꯏꯁꯩ ꯁꯛꯏꯗꯣ ꯍꯦꯛꯇ ꯁꯛ ꯌꯥꯕ꯭ꯔꯥꯅꯦ? ꯁꯦꯔꯥꯟ ꯇꯨꯔꯥꯟ ꯉꯥꯡꯕꯗꯣ ꯃꯤ, ꯑꯩꯉꯣꯟꯗꯗ ꯅꯠꯇꯦ, ꯃꯤꯉꯣꯟꯗꯁꯨ꯫ ꯑꯃꯅ ꯆꯠꯅꯤ, ꯑꯃꯅ ꯍꯨꯟꯖꯤꯜꯂꯛꯀꯅꯤ, ꯑꯃꯅ ꯆꯠꯅꯤ, ꯑꯃꯅ ꯍꯨꯟꯖꯤꯜꯂꯛꯀꯅꯤ꯫ ꯃꯌꯥꯝꯒꯤ ꯊꯕꯛ ꯈꯤꯇꯪ ꯆꯠꯂꯦ, ꯚꯣꯠ ꯂꯦꯞꯇꯣꯔꯦ ꯍꯦꯛꯇ ꯍꯥꯏꯔꯛꯀꯅꯤ꯫ ꯅꯣꯏ ꯃꯌꯥꯝ ꯆꯪ ꯂꯦꯞꯍꯟꯗꯣꯏꯅꯤ ꯚꯣꯠꯁꯤꯁꯨ꯫ ꯚꯣꯠ ꯀꯩꯝ ꯈꯟꯖꯗꯕꯅꯦꯕ, ꯅꯣꯏ ꯃꯌꯥꯝ ꯆꯪ ꯂꯦꯞꯍꯟꯗꯣꯏꯅꯦꯕ ꯆꯀ ꯆꯀ ꯉꯥꯡꯕꯗꯒꯤ꯫ ꯇꯧꯗꯣꯏꯗꯤ ꯇꯧꯔꯒꯦ, ꯑꯗꯣ ꯌꯧꯔꯛꯀꯗꯣꯏꯅꯦꯕ ꯑꯗꯨꯗꯤ꯫ ꯀꯩꯅꯣꯝꯃ ꯃꯤ ꯑꯍꯜ ꯂꯃꯟꯒꯤ ꯃꯇꯦꯡ ꯄꯥꯡꯈ꯭ꯔꯦ, ꯑꯁ, ꯚꯣꯠ ꯂꯦꯞꯄꯝꯗꯥꯏ ꯇꯧꯔꯤꯅꯤ, ꯚꯣꯠ ꯂꯦꯞꯇꯣꯏ ꯇꯧꯔꯤꯅꯤ꯫ ꯑꯥꯔꯇꯤꯁꯁꯤꯡ ꯚꯣꯠ, ꯃꯌꯥꯝꯅ ꯍꯥꯏꯁꯤꯅꯤ꯫ ꯅꯁꯥ ꯅꯁꯥꯒꯤꯗꯣ ꯆꯥꯎꯈꯠꯅꯕ ꯇꯧ, ꯅꯁꯥ ꯅꯁꯥꯒꯤ ꯊꯕꯛ ꯍꯦꯟꯅ ꯗꯦꯕꯂꯞꯃꯦꯟ ꯂꯩꯅꯕ ꯇꯧ, ꯆꯥꯎꯈꯠꯅꯕ ꯇꯧ, ꯋꯥꯗꯅꯕ ꯍꯣꯠꯅꯧ, ꯃꯌꯥꯝꯒꯤ ꯊꯕꯛ ꯇꯧꯒꯦꯅ ꯈꯜꯂꯣ꯫